ꯃꯤꯌꯥꯝꯅ ꯏꯔꯝꯗꯝ ꯃꯅꯤꯄꯨꯔ ꯑꯁꯤꯒꯤ ꯄꯨꯋꯥꯔꯤꯗ ꯑꯊꯧꯕ ꯂꯩꯕꯥꯛ ꯅꯤꯡꯕ ꯀꯌꯥꯒꯤ ꯋꯥꯔꯤ ꯀꯌꯥ ꯇꯥꯔꯦ꯫ ꯑꯗꯨꯕꯨ ꯂꯝꯗꯝ ꯑꯁꯤꯕꯨ ꯉꯥꯛꯂꯛꯈꯤꯕ ꯑꯊꯧꯕꯁꯤꯡ ꯀꯌꯥꯒꯤ ꯃꯅꯨꯡꯗ ꯃꯤꯌꯥꯝꯅ ꯈꯪꯕꯗ ꯈꯔ ꯋꯥꯠꯄ ꯑꯃꯗꯤ ꯂꯣꯡꯖꯝ ꯔꯣꯃꯥ ꯁꯤꯡ ꯖꯦꯅꯔꯦꯜ ꯑꯁꯤꯅꯤ꯫ ꯋꯥꯔꯤ ꯑꯁꯤ ꯑꯏꯕꯅ ꯊꯤꯖꯤꯟꯖꯗꯨꯅ ꯃꯤꯌꯥꯝꯒꯤ ꯋꯥꯈꯜ ꯂꯧꯁꯤꯡ ꯑꯣꯏꯅꯅꯕ ꯄꯨꯊꯣꯛꯆꯕꯅꯤ꯫ ꯁꯣꯏꯈꯤꯕ ꯌꯥꯎꯔꯕꯁꯨ ꯃꯤꯌꯥꯝꯅ ꯉꯥꯛꯄꯤꯒꯅꯤ꯫ ꯔꯣꯃꯥ ꯁꯤꯡ ꯀꯪꯂꯩꯄꯥꯛ ꯑꯁꯤꯒꯤ ꯑꯉꯣꯝ ꯀꯥꯡꯂꯨꯞꯀꯤ ꯃꯅꯨꯡ ꯆꯟꯕ ꯂꯣꯡꯖꯝ ꯁꯥꯒꯩꯗ ꯊꯧꯕꯥꯜ ꯈꯤꯌꯥꯝꯗ ꯄꯣꯛꯈꯤ꯫ ꯃꯍꯥꯛꯀꯤ ꯄꯣꯛꯄꯒꯤ ꯅꯨꯃꯤꯠ ꯊꯕꯥꯟ ꯑꯃꯗꯤ ꯆꯍꯤ ꯑꯁꯤꯗꯤ ꯈꯨꯠꯏ ꯂꯥꯏꯔꯤꯛ ꯑꯃꯗꯤ ꯑꯈꯪ ꯑꯍꯩꯁꯤꯡꯅꯁꯨ ꯊꯝꯕꯤꯔꯝꯗꯕꯅ ꯄꯤꯕ ꯉꯝꯖꯗ꯭ꯔꯦ꯫ ꯑꯗꯨꯕꯨ ꯃꯩꯗꯤꯡꯉꯨ ꯒꯝꯚꯤꯔ ꯁꯤꯡꯅ ꯈ꯭ꯔꯤꯁꯇ ꯀꯨꯝ 1914ꯗ ꯂꯤꯡꯈꯠꯈꯤꯕ ꯃꯅꯤꯄꯨꯔ ꯂꯦꯚꯤꯗ ꯂꯣꯡꯖꯝ ꯔꯣꯃꯥ ꯁꯤꯡꯒꯤ ꯃꯃꯤꯡ ꯌꯥꯎꯔꯝꯕ ꯑꯁꯤꯅ ꯇꯥꯛꯄꯗꯤ ꯃꯍꯥꯛ ꯑꯁꯤ ꯃꯇꯝ ꯑꯗꯨꯗ ꯃꯄꯨꯡ ꯐꯥꯕ ꯃꯤꯑꯣꯏ ꯑꯃꯗꯤ ꯁꯣꯏꯗꯅ ꯑꯣꯏꯔꯝꯒꯅꯤ꯫ ꯃꯇꯝ ꯑꯗꯨꯗ ꯂꯥꯂꯨꯞ ꯀꯥꯗꯨꯅ ꯂꯥꯟꯃꯤ ꯈꯟꯕ ꯌꯥꯕ ꯅꯨꯄꯥ ꯑꯃꯒꯤ ꯆꯍꯤꯗꯤ 13ꯗꯒꯤ ꯇꯥꯗꯕ ꯑꯣꯏꯒꯗꯕꯅꯤ꯫ ꯃꯇꯝ ꯑꯗꯨꯗ ꯔꯣꯃꯥ ꯁꯤꯡꯒꯤ ꯄꯣꯛꯄꯒꯤ ꯆꯍꯤ ꯑꯁꯤ ꯏꯪ 1903ꯗꯒꯤ ꯇꯥꯗꯕ ꯁꯣꯏꯗꯅ ꯑꯣꯏꯔꯝꯒꯅꯤ ꯍꯥꯏꯅ ꯊꯥꯖꯅꯩ꯫ ꯔꯣꯃꯥ ꯁꯤꯡꯅ ꯁꯧꯒꯥꯏꯖꯝ ꯃꯦꯟꯖꯣꯔꯗꯒꯤ ꯆꯍꯤ ꯈꯔ ꯍꯜꯂꯤ ꯍꯥꯏꯕꯁꯤꯗꯤ ꯀꯪꯉꯕꯝ ꯊꯪꯒꯥꯜ ꯃꯦꯟꯖꯣꯔ, ꯁꯧꯒꯥꯏꯖꯝ ꯃꯦꯟꯖꯣꯔ ꯑꯃꯗꯤ ꯔꯣꯃꯥ ꯁꯤꯡ ꯃꯦꯟꯖꯣꯔ ꯃꯈꯣꯏ ꯑꯍꯨꯝꯅ ꯁꯥꯔ ꯖꯣꯟꯁꯇꯣꯟꯒꯤ ꯃꯅꯥꯛꯇ ꯃꯈꯣꯏ ꯑꯍꯨꯝ ꯃꯍꯥꯔꯥꯖ ꯆꯟꯗ꯭ꯔꯀ꯭ꯔꯤꯇꯤꯅ ꯂꯨꯆꯤꯡꯄꯨꯔꯦꯜꯒꯤ ꯐꯝ ꯄꯤꯔꯦ ꯍꯥꯏꯅ ꯄꯥꯎ ꯇꯝꯕ ꯆꯠꯄꯗ ꯖꯣꯟꯁꯇꯣꯟꯅ ꯔꯣꯃꯥ ꯁꯤꯡꯕꯨ ꯑꯣꯜ ꯔꯣꯃꯥ ꯁꯤꯡ ꯍꯥꯏꯕ ꯋꯥꯍꯩ ꯑꯁꯤ ꯁꯤꯖꯤꯟꯅꯗꯨꯅ ꯀꯧꯈꯤ꯫ ꯔꯣꯃꯥ ꯁꯤꯡꯒꯤ ꯑꯄꯣꯛꯄꯒꯤ ꯃꯤꯡꯗꯤ ꯂꯣꯡꯖꯝ ꯈꯥꯕ ꯑꯃꯁꯨꯡ ꯑꯄꯣꯛꯄꯤꯒꯤ ꯃꯃꯤꯡꯅ ꯃꯣꯡꯕꯤꯖꯝ ꯆꯅꯨ ꯂꯣꯡꯖꯝ ꯑꯣꯡꯕꯤ ꯂꯂꯤꯇꯥ ꯀꯧꯏ꯫ ꯃꯍꯥꯛꯀꯤ ꯃꯌꯥꯝꯕꯨꯡ ꯖꯒꯠ ꯁꯤꯡ ꯁꯥꯒꯩꯒꯤ ꯄꯤꯕꯥ ꯑꯣꯏꯕꯇ ꯅꯠꯇꯅ ꯁꯅꯥ ꯀꯣꯅꯨꯡꯒꯤ ꯎꯔꯨꯄꯨꯔꯦꯜꯒꯤ ꯐꯝꯅꯥꯏꯕꯁꯨ ꯃꯍꯥꯔꯥꯖ ꯅꯔ ꯁꯤꯡ ꯑꯃꯁꯨꯡ ꯃꯍꯥꯔꯥꯖ ꯆꯟꯗ꯭ꯔꯀ꯭ꯔꯤꯇꯤꯒꯤ ꯃꯇꯝꯗ ꯑꯣꯏꯔꯝꯃꯤ꯫ ꯃꯍꯥꯛꯀꯤ ꯃꯅꯥꯎ ꯏꯕꯨꯡꯉꯣꯅ ꯗꯥꯃꯨꯗꯔ ꯀꯧꯏ꯫ ꯔꯣꯃꯥ ꯁꯤꯡ ꯁꯛ ꯆꯨ ꯉꯧꯕ, ꯃꯁꯛ ꯌꯦꯡꯕꯗ ꯃꯩꯇꯩ ꯑꯃꯒꯤ ꯁꯛꯐꯝ ꯐꯖꯕ, ꯁꯕꯥꯟ ꯐꯖꯕ, ꯂꯥꯟꯃꯤ ꯑꯃ ꯑꯣꯏꯕꯒꯤ ꯆꯨꯡ ꯐꯤꯔꯥꯜ ꯆꯥꯕ ꯃꯩꯇꯩ ꯑꯃ ꯑꯣꯏꯅ ꯋꯥꯡ ꯆꯥꯎꯕ ꯃꯤꯑꯣꯏꯅꯤ꯫ ꯃꯅꯤꯄꯨꯔ ꯈꯨꯟꯅꯥꯏꯗ ꯅꯨꯄꯥꯅ ꯅꯨꯄꯤ ꯂꯣꯟꯗꯨꯅ ꯌꯨꯝꯕꯥꯟꯕꯒꯤ ꯆꯠꯅꯕꯤ ꯂꯩꯔꯝꯃꯤ꯫ ꯃꯁꯤ ꯐꯝꯅꯥꯏꯕꯁꯤꯡꯒꯤ ꯃꯔꯛꯇ ꯂꯦꯝꯖꯅꯤꯡꯉꯥꯏ ꯑꯣꯏꯕ ꯆꯠꯅꯕꯤꯅꯤ꯫ ꯃꯁꯤꯗ ꯅꯠꯇꯅ ꯁꯅꯥ ꯀꯣꯅꯨꯡꯒꯤ ꯐꯝꯅꯥꯏꯕ ꯑꯣꯏꯕꯁꯤꯡꯅ ꯃꯆꯥ ꯅꯤꯉꯣꯜ ꯊꯥꯖꯕ, ꯁꯥꯒꯩꯒꯤ ꯂꯦꯝꯖꯅꯤꯡꯉꯥꯏ ꯑꯣꯏ ꯍꯥꯏꯕꯒꯤ ꯆꯠꯅꯕꯤꯁꯨ ꯂꯩꯔꯝꯃꯤ꯫ ꯃꯁꯤꯗ ꯅꯠꯇꯅ ꯁꯅꯥ ꯀꯣꯅꯨꯡꯒꯤ ꯐꯝꯅꯥꯏꯕ ꯑꯣꯏꯕꯁꯤꯡꯒꯤꯗ ꯃꯆꯥ ꯅꯤꯉꯣꯜ ꯊꯥꯖꯕ, ꯁꯥꯒꯩꯒꯤ ꯂꯦꯝꯖꯅꯤꯡꯉꯥꯏ ꯑꯣꯏ ꯍꯥꯏꯕꯒꯤ ꯆꯠꯅꯕꯤꯁꯨ ꯂꯩꯔꯝꯃꯤ꯫ ꯔꯣꯃꯥ ꯁꯤꯡꯅ ꯄꯨꯟꯅ ꯇꯣꯉꯥꯟ ꯇꯣꯉꯥꯟꯕ ꯁꯥꯒꯩꯒꯤ ꯅꯤꯉꯣꯜ 8ꯀ ꯌꯨꯝꯕꯥꯟꯕꯒꯤ ꯂꯝꯕꯤꯗ ꯈꯣꯡꯗꯥꯃꯤꯟꯅꯔꯝꯃꯤ꯫ ꯃꯍꯥꯛꯀꯤ ꯃꯆꯥꯅꯨꯄꯥ 9ꯅꯤ꯫ ꯂꯣꯡꯖꯝ ꯔꯣꯃꯥ ꯁꯤꯡ ꯀꯣꯟꯅꯊꯪꯗ ꯊꯧꯕꯥꯜꯗꯒꯤ ꯏꯝꯐꯥꯜꯒꯤ ꯀꯩꯁꯥꯝꯊꯣꯡ ꯂꯣꯡꯖꯝ ꯂꯩꯔꯛꯇ ꯍꯣꯡꯒꯠꯇꯨꯅ ꯂꯩꯈꯤ꯫ ꯔꯣꯃꯥ ꯁꯤꯡꯅ ꯂꯩꯔꯝꯕ ꯃꯐꯝꯗꯤ ꯀꯩꯁꯥꯝꯊꯣꯡ ꯂꯣꯡꯖꯝ ꯂꯩꯔꯛꯀꯤ ꯂꯩꯈꯤꯗ꯭ꯔꯕ ꯁꯤ.ꯑꯦꯝ ꯑꯣꯏꯔꯝꯕ ꯂꯣꯡꯖꯝ ꯊꯝꯕꯧꯒꯤ ꯌꯨꯝꯐꯝ ꯑꯁꯤꯃꯛꯇꯗꯅꯤ꯫ ꯂꯣꯡꯖꯝ ꯔꯣꯃꯥ ꯁꯤꯡ ꯑꯁꯤ ꯀꯪꯂꯩꯄꯥꯛ ꯑꯁꯤꯒꯤ ꯊꯥꯡꯍꯩꯕ 10ꯒꯤꯁꯨ ꯊꯥꯡꯒꯤ ꯁꯤꯟꯇꯥꯛꯄꯨꯔꯦꯜꯅꯤ꯫ ꯊꯥꯡꯍꯩꯕ 10 ꯍꯥꯏꯕꯗꯤ ꯅꯤꯡꯊꯧꯈꯣꯡꯖꯝ ꯁꯤꯂꯣꯇꯥꯕ, ꯋꯥꯡꯈꯩ ꯃꯩꯔꯥꯕ, ꯌꯦꯡꯈꯣꯏꯕ ꯃꯦꯖꯣꯔ, ꯂꯧꯀ꯭ꯔꯥꯛꯄꯝ ꯁꯥꯃꯨ ꯁꯅꯥ ꯃꯤꯠꯌꯦꯡ, ꯂꯤꯁꯝ ꯍꯥꯎꯕꯤ, ꯂꯩꯇꯥ ꯃꯦꯖꯣꯔ, ꯆꯣꯡꯊꯥ ꯃꯤꯌꯥ, ꯀꯥꯡꯉꯕꯝ ꯊꯝꯕꯥꯜ, ꯇꯨꯂꯤꯅꯥꯍꯥ ꯃꯦꯖꯣꯔ ꯑꯃꯗꯤ ꯄꯥꯎꯅꯝ ꯅꯥꯋꯜ ꯁꯤꯡ, ꯕ꯭ꯔꯖꯕꯥꯁꯤ ꯃꯦꯖꯣꯔ ꯍꯥꯏꯔꯤꯕ ꯑꯊꯧꯕꯁꯤꯡ ꯑꯁꯤꯅꯤ꯫ ꯃꯈꯣꯏ ꯂꯣꯏꯅꯃꯛ ꯀꯣꯅꯨꯡꯒꯤ ꯐꯝꯅꯥꯏꯕ ꯑꯣꯏꯈꯤ꯫ ꯂꯣꯡꯖꯝ ꯔꯣꯃꯥ ꯁꯤꯡ ꯑꯁꯤ ꯄꯥꯎꯅꯥ ꯕ꯭ꯔꯖꯕꯥꯁꯤꯒꯤ ꯃꯄꯥ ꯏꯕꯨꯡꯉꯣ ꯁꯅꯥ ꯀꯣꯅꯨꯡꯒꯤ ꯂꯥꯏꯐꯝ ꯂꯥꯛꯄ ꯑꯣꯏꯕ ꯄꯥꯎꯅꯝ ꯇꯨꯜꯁꯤꯔꯥꯝꯒꯤ ꯃꯔꯨꯞꯅꯤ꯫ ꯂꯣꯡꯖꯝ ꯔꯣꯃꯥ ꯁꯤꯡꯅ ꯍꯤꯡꯂꯤꯉꯩ ꯃꯇꯝꯗ ꯅꯤꯡꯊꯧꯔꯣꯜ 4 ꯍꯥꯏꯕꯗꯤ ꯒꯝꯚꯤꯔ ꯁꯤꯡ ꯃꯍꯥꯔꯥꯖ, ꯅꯔꯁꯤꯡ ꯃꯍꯥꯔꯥꯖ, ꯗꯦꯕꯦꯟꯗ꯭ꯔꯣ ꯃꯍꯥꯔꯥꯖ ꯑꯃꯗꯤ ꯆꯟꯗ꯭ꯔꯀ꯭ꯔꯤꯇꯤ ꯃꯍꯥꯔꯥꯖ ꯍꯥꯏꯔꯤꯕ ꯅꯤꯡꯊꯧꯁꯤꯡ ꯑꯁꯤꯒꯤ ꯃꯇꯝꯗ ꯃꯇꯝ ꯁꯥꯡꯅ ꯂꯩꯄꯥꯛ ꯉꯥꯛꯂꯣꯟ ꯑꯆꯧꯕ ꯊꯧꯗꯥꯡ ꯌꯥꯗꯨꯅ ꯂꯥꯛꯈꯤ꯫ ꯅꯤꯡꯊꯧ ꯃꯔꯣꯜꯁꯤꯡ ꯑꯁꯤꯒꯤ ꯃꯇꯝꯗ ꯔꯣꯃꯥ ꯁꯤꯡꯅ ꯂꯥꯟꯃꯤ ꯑꯃ ꯑꯣꯏꯅ ꯑꯃꯗꯤ ꯐꯝꯊꯧ ꯐꯝꯅꯥꯏꯕ ꯑꯃ ꯑꯣꯏꯅ ꯄꯥꯡꯊꯣꯛꯂꯝꯕ ꯊꯕꯛꯁꯤꯡ ꯍꯧꯖꯤꯛ ꯍꯧꯖꯤꯛ ꯐꯪꯕ ꯂꯤꯈꯨꯟꯗꯒꯤ ꯆꯥꯎꯔꯥꯛꯄ ꯑꯃ ꯂꯧꯈꯠꯇꯨꯅ ꯃꯤꯌꯥꯝꯒꯤ ꯃꯐꯝꯗ ꯊꯝꯖꯒꯦ꯫ ꯂꯣꯡꯖꯝ ꯔꯣꯃꯥ ꯁꯤꯡ ꯍꯧꯔꯛꯄ ꯄꯨꯟꯁꯤꯗ ꯂꯥꯟꯃꯤ ꯑꯃ ꯑꯣꯏꯅ ꯍꯧꯔꯛꯈꯤ꯫ ꯃꯥꯔꯖꯤꯠ ꯃꯍꯥꯔꯥꯖꯅ ꯅꯤꯡꯊꯧ ꯑꯣꯏꯅ ꯄꯥꯟꯕ ꯃꯇꯝ ꯈ꯭ꯔꯤꯁꯇ ꯀꯨꯝ 1918ꯗ ꯑꯋꯥꯅ ꯃꯅꯤꯄꯨꯔꯗ ꯂꯥꯟꯗꯥꯔꯛꯇꯨꯅ ꯆꯍꯤ 8 ꯈꯨꯟꯇꯥꯛꯈꯤ꯫ ꯊꯧꯗꯣꯛ ꯑꯁꯤꯕꯨ ꯑꯩꯈꯣꯏꯒꯤ ꯄꯨꯋꯥꯔꯤꯒꯤ ꯑꯃꯝꯕ ꯃꯇꯝ ꯆꯍꯤ 8 ꯈꯨꯟꯇꯥꯛꯄ ꯍꯥꯏꯅ ꯈꯪꯅꯔꯤ꯫ ꯃꯇꯝ ꯑꯁꯤꯗ ꯀꯪꯂꯩꯆꯥ ꯑꯌꯥꯝꯕ ꯆꯤꯡ ꯃꯥꯟꯗ ꯑꯃꯗꯤ ꯃꯅꯤꯄꯨꯔꯒ ꯅꯛꯅꯕ
ꯀꯁꯥꯔ ꯂꯩꯕꯥꯛꯇ ꯂꯥꯟꯖꯦꯟꯅꯗꯨꯅ ꯂꯩꯅꯈꯤ꯫ ꯃꯅꯤꯄꯨꯔꯒꯤ ꯅꯤꯡꯊꯧ ꯃꯆꯥ ꯑꯌꯥꯝꯕ ꯀꯁꯥꯔꯗ ꯆꯦꯟꯗꯨꯅ ꯂꯩꯕ ꯃꯇꯝꯅꯤ꯫ ꯑꯁꯤꯒꯨꯝꯕ ꯂꯨꯔꯕ ꯈꯨꯗꯣꯡꯊꯤꯔꯕ ꯃꯇꯝ ꯑꯁꯤꯗ ꯃꯩꯗꯤꯡꯉꯨ ꯕꯩꯒꯆꯟꯗ꯭ꯔꯒꯤ ꯃꯆꯥ ꯏꯕꯨꯡꯉꯣ ꯒꯝꯚꯤꯔ ꯁꯤꯡꯍꯅ ꯃꯅꯤꯄꯨꯔꯗꯒꯤ ꯑꯋꯥꯁꯤꯡꯕꯨ ꯇꯥꯟꯊꯣꯛꯂꯕ ꯃꯇꯨꯡꯗ ꯃꯅꯤꯄꯨꯔꯕꯨ ꯑꯃꯨꯛ ꯍꯟꯅ ꯅꯤꯡꯈꯥ ꯇꯝꯕ ꯐꯪꯅꯕꯒꯤꯗꯃꯛ ꯕ꯭ꯔꯤꯇꯤꯁꯁꯤꯡꯒꯤ ꯃꯇꯦꯡ ꯂꯧꯗꯨꯅ ꯃꯅꯤꯄꯨꯔ ꯂꯦꯚꯤ ꯀꯧꯕ ꯃꯩꯇꯩꯒ ꯕ꯭ꯔꯤꯇꯤꯁ ꯂꯥꯟꯃꯤꯒ ꯄꯨꯟꯕ ꯂꯥꯟꯃꯤ ꯁꯤꯡꯂꯨꯞ ꯑꯃ ꯈ꯭ꯔꯤꯁꯇ ꯀꯨꯝ 1914ꯗ ꯂꯤꯡꯈꯠꯈꯤ꯫ ꯑꯍꯥꯟꯕꯗ ꯂꯥꯟꯃꯤ 500 ꯈꯛꯇ ꯂꯩꯕ ꯃꯅꯤꯄꯨꯔꯤ ꯂꯦꯚꯤꯗ ꯔꯣꯃꯥ ꯁꯤꯡꯅ ꯁꯦꯛꯁꯟ ꯂꯤꯗꯔ ꯍꯥꯏꯕꯗꯤ ꯂꯥꯟꯃꯤ 6ꯅ ꯁꯥꯕ ꯁꯤꯡꯂꯨꯞ ꯑꯃꯒꯤ ꯂꯨꯆꯤꯡꯕ ꯑꯣꯏꯅ ꯍꯧꯈꯤ꯫ ꯑꯁꯤꯒꯨꯝꯕ ꯂꯥꯟꯃꯤ ꯁꯤꯡꯂꯨꯞ ꯑꯁꯤꯒꯤ ꯐꯤꯖꯣꯜ, ꯇꯣꯂꯣꯞ, ꯈꯨꯠꯁꯨ ꯈꯨꯠꯂꯥꯏ ꯑꯃꯗꯤ ꯅꯣꯡꯃꯩ ꯀꯥꯞꯄꯅꯆꯤꯡꯕ ꯇꯝꯕꯤꯕ ꯄꯨꯝꯅꯃꯛ ꯑꯁꯤ ꯕ꯭ꯔꯤꯇꯤꯁꯁꯤꯡꯅ ꯄꯨꯏ꯫ ꯂꯥꯟꯃꯤꯁꯤꯡꯕꯨ ꯇꯥꯛꯄꯤ ꯇꯝꯕꯤꯕꯒꯤ ꯊꯕꯛꯅ ꯀꯦꯞꯇꯦꯟ ꯒ꯭ꯔꯦꯟꯠ ꯑꯃꯗꯤ ꯄꯦꯝꯕꯔꯇꯟꯅ ꯄꯨꯔꯝꯃꯤ꯫ ꯃꯅꯤꯄꯨꯔꯤ ꯂꯦꯚꯤꯒꯤ ꯂꯥꯟꯃꯤ ꯃꯁꯤꯡ ꯑꯁꯤ 500ꯗꯒꯤ ꯌꯥꯝꯅ ꯊꯨꯅ 1,000, 2,000 ꯑꯗꯨꯒ ꯏꯪ ꯁꯣꯛ 1835ꯗ 5,000ꯗ ꯍꯦꯟꯒꯠꯈꯤ꯫ ꯃꯅꯤꯄꯨꯔꯕꯨ ꯑꯋꯥꯒꯤ ꯃꯈꯨꯠꯇꯒꯤ ꯅꯤꯡꯇꯝꯍꯟꯈꯤꯕ ꯑꯁꯤ ꯂꯣꯡꯖꯝ ꯔꯣꯃꯥꯁꯤꯡ ꯌꯥꯎꯕ ꯃꯅꯤꯄꯨꯔ ꯂꯦꯚꯤꯒꯤ ꯃꯄꯥꯟꯅꯅꯤ꯫ ꯔꯣꯃꯥꯁꯤꯡꯅ ꯃꯅꯤꯄꯨꯔ ꯂꯦꯚꯤꯗ ꯏꯆꯝ ꯆꯝꯕ ꯂꯥꯟꯃꯤ ꯑꯃ ꯑꯣꯏꯅ ꯆꯪꯂꯛꯈꯤꯕ ꯑꯁꯤꯗꯒꯤ ꯃꯍꯥꯔꯥꯖ ꯗꯦꯕꯦꯟꯗ꯭ꯔꯣꯅꯆꯤꯡꯕ ꯅꯤꯡꯊꯧꯁꯤꯡꯒꯤ ꯃꯇꯝ ꯂꯥꯜꯂꯛꯇꯨꯅ ꯃꯍꯥꯔꯥꯖ ꯆꯟꯗ꯭ꯔꯀ꯭ꯔꯤꯇꯤꯅ ꯄꯥꯟꯕ ꯃꯇꯝ ꯏꯪ 1950ꯒꯤ ꯃꯇꯝꯗꯗꯤ ꯃꯦꯟꯖꯣꯔꯐꯝ ꯄꯤꯔꯦ ꯍꯥꯏꯕꯁꯤ ꯆꯩꯊꯥꯔꯣꯜ ꯀꯨꯝꯕꯥꯕꯗꯒꯤ ꯈꯪꯕ ꯉꯝꯃꯤ꯫ ꯃꯍꯥꯔꯥꯖ ꯆꯟꯗ꯭ꯔꯀ꯭ꯔꯤꯇꯤꯒꯤ ꯃꯇꯝꯗ ꯆꯥꯎꯔꯥꯛꯅ ꯇꯨꯂꯤ 18ꯔꯣꯝ ꯂꯩꯔꯝꯃꯤ꯫ ꯇꯨꯂꯤ ꯍꯥꯏꯕꯗꯤ ꯔꯦꯖꯤꯃꯦꯟꯠ ꯍꯥꯏꯕꯅꯤ꯫ ꯇꯨꯂꯤ ꯑꯃꯗ ꯂꯥꯟꯃꯤ 1,000 ꯂꯩꯔꯝꯃꯤ꯫ ꯇꯨꯂꯤꯁꯤꯡꯒꯤ ꯃꯃꯤꯡꯁꯨ ꯂꯩꯔꯝꯃꯤ꯫ ꯑꯍꯥꯟꯕꯗ ꯇꯨꯂꯤꯍꯜ, ꯑꯅꯤꯁꯨꯕꯗ ꯇꯨꯂꯤꯌꯥꯏꯃ, ꯑꯍꯨꯝꯁꯨꯕꯗꯅ ꯇꯨꯂꯤꯅꯍꯥ, ꯃꯔꯤꯁꯨꯕꯗꯅ ꯄꯤꯠꯅꯥꯎ ꯇꯨꯂꯤ, ꯃꯉꯥꯁꯨꯕꯗꯅ ꯕꯤꯁꯅꯨ ꯁꯩꯅꯥ ꯑꯍꯜ ꯇꯨꯂꯤ, ꯇꯔꯨꯛꯁꯨꯕꯗꯅ ꯕꯤꯁꯅꯨ ꯅꯍꯥ ꯇꯨꯂꯤ, ꯇꯔꯦꯠꯁꯨꯕꯗꯅ ꯇꯣꯞ ꯇꯨꯂꯤ, ꯅꯤꯄꯥꯜꯁꯨꯕꯗꯅ ꯂꯣꯌꯥ ꯇꯨꯂꯤ, ꯃꯥꯄꯜꯁꯨꯕꯗꯅ ꯀꯥꯡ ꯇꯨꯂꯤ, ꯇꯔꯥꯁꯨꯕꯗꯅ ꯀꯥꯡꯅꯥꯎ ꯇꯨꯂꯤ, 18ꯁꯨꯕꯗꯅ ꯑꯣꯏꯅꯥꯝ ꯂꯣꯡꯇꯨꯔꯤ, 12ꯁꯨꯕꯗꯅ ꯅꯋꯥ ꯇꯨꯂꯤ, 18ꯁꯨꯕꯗꯅ ꯕꯟꯗꯤꯌꯥꯔ ꯇꯨꯂꯤ ꯍꯥꯏꯔꯤꯕꯁꯤꯡ ꯑꯁꯤꯅꯤ꯫ ꯇꯨꯂꯤꯁꯤꯡ ꯑꯁꯤꯒꯤ ꯃꯅꯨꯡꯗ ꯀꯥꯡꯉꯕꯝ ꯊꯪꯒꯥꯜ ꯃꯦꯟꯖꯣꯔꯒꯤ ꯇꯨꯂꯤ ꯅꯍꯥꯒꯤ ꯃꯦꯟꯖꯣꯔ ꯑꯣꯏꯅ ꯄꯨꯔꯝꯃꯤ꯫ ꯁꯧꯒꯥꯏꯖꯝ ꯕꯂꯔꯥꯝ ꯁꯤꯡ ꯃꯦꯖꯣꯔꯅ ꯇꯨꯂꯤꯍꯜꯒꯤ ꯃꯦꯟꯖꯣꯔ ꯑꯣꯏꯅ ꯄꯨꯔꯝꯃꯤ, ꯑꯗꯨꯒ ꯂꯣꯡꯖꯝ ꯔꯣꯃꯥ ꯃꯦꯟꯖꯣꯔꯅ ꯇꯣꯞ ꯇꯨꯂꯤꯒꯤ ꯃꯦꯟꯖꯣꯔ ꯑꯣꯏꯅ ꯄꯨꯔꯝꯃꯤ꯫ ꯃꯇꯝ ꯑꯗꯨꯗ ꯃꯦꯟꯖꯣꯔ ꯑꯃꯃꯝꯅ ꯇꯨꯂꯤ ꯑꯃꯃꯝꯒꯤ ꯂꯨꯆꯤꯡꯕ ꯑꯣꯏꯔꯝꯃꯤ꯫ ꯂꯥꯟꯃꯤꯒꯤ ꯑꯆꯧ ꯑꯄꯤꯛ ꯃꯊꯪ ꯃꯅꯥꯎꯗ ꯅꯤꯡꯊꯧꯅ ꯈ꯭ꯋꯥꯏ ꯄꯨꯝꯅꯃꯛꯀꯤ ꯃꯀꯣꯛꯇ ꯂꯩꯔꯒ ꯃꯊꯪꯗꯅ ꯖꯨꯕꯔꯥꯖ, ꯖꯨꯕꯔꯥꯖꯀꯤ ꯃꯊꯪꯗ ꯂꯨꯆꯤꯡꯄꯨꯔꯦꯜ, ꯂꯨꯆꯤꯡꯄꯨꯔꯦꯜꯒꯤ ꯃꯊꯪꯗ ꯃꯦꯟꯖꯣꯔꯁꯤꯡ ꯂꯩ꯫ ꯇꯣꯞ ꯇꯨꯂꯤ ꯑꯁꯤꯒꯤ ꯃꯔꯨ ꯑꯣꯏꯕ ꯃꯊꯧꯗꯤ ꯕꯣꯝ ꯇꯣꯞ ꯀꯥꯞꯄꯒꯤ ꯊꯕꯛꯅꯤ꯫ ꯃꯔꯝ ꯑꯁꯤꯅ ꯃꯤꯌꯥꯝꯅ ꯔꯣꯃꯥꯁꯤꯡꯕꯨ ꯂꯣꯡꯖꯝ ꯃꯆꯥ ꯇꯣꯞ ꯃꯦꯟꯖꯣꯔ ꯍꯥꯏꯔꯒꯁꯨ ꯈꯪꯅꯩ꯫ ꯏꯪ 1968ꯒꯤ ꯁꯦꯞꯇꯦꯝꯕꯔꯒꯤ ꯇꯥꯡ 10 ꯊꯥꯡꯖ ꯂꯥꯡꯕꯟꯒꯤ 5ꯅꯤ ꯄꯥꯟꯕ ꯅꯨꯃꯤꯠꯇ ꯃꯍꯥꯔꯥꯖꯅ ꯔꯣꯃꯥꯁꯤꯡꯕꯨ ꯇꯣꯞ ꯃꯦꯟꯖꯣꯔ, ꯀꯥꯡꯉꯕꯝ ꯊꯪꯒꯥꯜ ꯃꯦꯟꯖꯣꯔ ꯑꯃꯗꯤ ꯁꯧꯒꯥꯏꯖꯝ ꯃꯦꯟꯖꯣꯔ ꯃꯈꯣꯏ ꯑꯍꯨꯝ ꯄꯨꯟꯅ ꯂꯨꯆꯤꯡꯄꯨꯔꯦꯜꯒꯤ ꯐꯝ ꯊꯤꯟꯗꯣꯛꯈꯤ꯫ ꯃꯇꯝ ꯑꯗꯨꯗ ꯂꯨꯆꯤꯡꯄꯨꯔꯦꯜ 3 ꯂꯩ ꯍꯥꯏꯅ ꯂꯣꯡꯖꯝ ꯔꯣꯃꯥꯁꯤꯡꯒꯤ ꯃꯔꯝꯗ ꯏꯕ ꯂꯥꯏꯔꯤꯛꯇ ꯏꯔꯝꯕ ꯊꯦꯡꯅꯩ꯫ ꯃꯇꯨꯡ ꯅꯨꯃꯤꯠ 6ꯅꯤ ꯁꯨꯕ ꯂꯩꯕꯥꯛꯄꯣꯛꯄ ꯂꯥꯡꯕꯟꯒꯤ 9ꯅꯤ ꯄꯥꯟꯕ ꯅꯨꯃꯤꯠꯇ ꯖꯦꯅꯔꯦꯜ 3ꯅ ꯃꯅꯤꯄꯨꯔꯒꯤ ꯄꯣꯂꯤꯇꯤꯀꯦꯜ ꯑꯦꯖꯦꯟꯠ ꯑꯣꯏꯕ ꯁꯥꯔ ꯖꯦꯝꯁ ꯖꯣꯟꯁꯇꯣꯟꯗ ꯃꯈꯣꯏ ꯐꯝꯊꯣꯜ ꯀꯥꯔꯦ ꯍꯥꯏꯅ ꯎꯅꯗꯨꯅ ꯄꯥꯎꯗꯝꯈꯤ꯫ ꯒꯝꯚꯤꯔ ꯁꯤꯡ ꯃꯍꯥꯔꯥꯖꯀꯤ ꯃꯇꯝꯗ ꯅꯤꯡꯊꯧꯅ ꯌꯥꯝꯅ ꯍꯦꯟꯅ ꯅꯛꯅꯕ, ꯅꯤꯡꯊꯧꯅ ꯈ꯭ꯋꯥꯏꯗꯒꯤ ꯍꯦꯟꯅ ꯊꯥꯖꯕ, ꯅꯤꯡꯊꯧꯅ ꯌꯥꯝꯅ ꯃꯨꯟꯅ ꯃꯁꯛ ꯈꯪꯕ ꯃꯤꯑꯣꯏꯁꯤꯡꯒꯤ ꯃꯅꯨꯡꯗ ꯂꯣꯡꯖꯝ ꯔꯣꯃꯥꯁꯤꯡꯁꯨ ꯑꯃꯅꯤ꯫ ꯃꯁꯤꯒꯤ ꯈꯨꯗꯝꯗꯤ ꯏꯪ 1918ꯒꯤ ꯑꯗꯨꯋꯥꯏꯗ ꯕ꯭ꯔꯤꯇꯤꯁꯅ ꯈꯥꯁꯤꯁꯤꯡꯕꯨ ꯊꯦꯡꯅꯕ ꯉꯝꯗ꯭ꯔꯕꯗ ꯒꯝꯚꯤꯔ ꯁꯤꯡꯅ ꯃꯍꯥꯔꯥꯖꯀꯤ ꯃꯇꯦꯡ ꯅꯤꯔꯛꯄꯗꯒꯤ ꯒꯝꯚꯤꯔ ꯁꯤꯡ ꯃꯍꯥꯔꯥꯖꯅ ꯕ꯭ꯔꯤꯇꯤꯁꯀꯤ ꯃꯇꯦꯡ ꯄꯥꯡꯗꯨꯅ ꯈꯥꯁꯤꯁꯤꯡꯕꯨ ꯃꯥꯏꯊꯤꯕ ꯄꯤꯈꯤꯕ ꯍꯥꯛꯇꯛꯇ R.B. ꯄꯦꯝꯕꯔꯇꯟ ꯑꯃꯗꯤ ꯀꯦꯞꯇꯦꯟ ꯒ꯭ꯔꯥꯟꯠꯅꯆꯤꯡꯕ ꯕ꯭ꯔꯤꯇꯤꯁ ꯑꯣꯐꯤꯁꯔꯁꯤꯡꯒ ꯄꯥꯎ ꯐꯥꯎꯗꯣꯛ ꯐꯥꯎꯖꯤꯟꯒꯤ ꯊꯕꯛꯇ ꯔꯣꯃꯥꯁꯤꯡꯅ ꯑꯆꯧꯕ ꯊꯧꯗꯥꯡ ꯂꯧꯈꯤ꯫ ꯅꯤꯡꯊꯧꯒꯤ ꯄꯥꯈꯣꯜꯂꯣꯏ ꯑꯃ ꯑꯣꯏꯅ ꯊꯧꯅꯥ ꯂꯩꯅ ꯃꯅꯤꯄꯨꯔꯗꯒꯤ ꯁꯤꯂꯣꯡ ꯐꯥꯎꯕ ꯍꯪꯒꯠ ꯍꯟꯗꯥ ꯆꯠꯇꯨꯅ ꯅꯤꯡꯊꯧꯒꯤ ꯄꯥꯎ ꯄꯨꯊꯣꯛ ꯄꯨꯁꯤꯟ ꯇꯧꯈꯤꯕꯒꯤ ꯋꯥꯔꯣꯜ ꯈꯥꯁꯤ ꯉꯝꯕ ꯍꯥꯏꯕ ꯂꯥꯏꯔꯤꯛꯇ ꯌꯥꯝꯅ ꯃꯔꯤꯛ ꯆꯨꯝꯅ ꯏꯔꯝꯕ ꯑꯁꯤꯅ ꯔꯣꯃꯥꯁꯤꯡ ꯑꯁꯤ ꯒꯝꯚꯤꯔ ꯁꯤꯡ ꯃꯍꯥꯔꯥꯖꯀ ꯅꯛꯁꯤꯟꯅꯅ ꯂꯣꯏꯅꯕ ꯃꯤꯁꯛꯅꯤ ꯍꯥꯏꯕ ꯈꯪꯕ ꯉꯝꯃꯤ꯫ ꯃꯍꯥꯔꯥꯖ ꯒꯝꯚꯤꯔ ꯁꯤꯡꯒꯤ ꯃꯇꯝ ꯈ꯭ꯔꯤꯁꯇ ꯀꯨꯝ 1923ꯗ
ꯃꯅꯤꯄꯨꯔꯗꯒꯤ ꯑꯋꯥ ꯇꯥꯟꯊꯣꯛꯇꯨꯅ ꯅꯤꯡꯊꯧ ꯑꯣꯏꯗꯨꯅ ꯄꯥꯜꯂꯕ ꯃꯇꯝꯗ ꯆꯤꯡꯒꯤ ꯂꯝꯁꯤꯡꯗ ꯅꯧꯅ ꯂꯥꯟꯗꯥꯗꯨꯅ ꯈꯨꯟ ꯀꯌꯥ ꯈꯨꯗꯨꯝ ꯆꯟꯁꯤꯟꯅꯕ ꯍꯣꯠꯅꯔꯛꯄ ꯃꯇꯝꯗ ꯃꯩꯇꯩꯒꯤ ꯑꯀꯟ ꯑꯊꯧ ꯊꯧꯅꯥ ꯐꯕ ꯂꯥꯟꯃꯤ ꯀꯌꯥꯅ ꯑꯆꯧꯕ ꯊꯧꯗꯥꯡ ꯂꯧꯈꯤ꯫ ꯑꯣꯈ꯭ꯔꯨꯜ, ꯍꯨꯏꯅꯤꯡ, ꯁꯌꯥꯝ, ꯐꯗꯥꯡ, ꯍꯩꯆꯨꯝ, ꯆꯥꯏꯊꯔ, ꯅꯨꯡꯕꯤ, ꯅꯨꯡꯍꯥꯔ, ꯁꯤꯔꯣꯏ, ꯂꯥꯇꯪ, ꯊꯣꯡꯂꯥꯡ, ꯇꯃꯥꯇꯥꯀꯧ, ꯇꯥꯇꯣꯜ, ꯉꯥꯃꯩ, ꯁꯥꯜꯃꯩ, ꯅꯥꯀꯥꯆꯦꯡ, ꯊꯦꯡꯇ꯭ꯔꯥ, ꯈꯥꯎꯄꯨꯝ, ꯇꯌꯥꯠ, ꯁꯥꯏꯇꯜꯅꯆꯤꯡꯕ ꯈꯨꯜꯁꯤꯡꯗ ꯂꯥꯟꯗꯥꯗꯨꯅ ꯈꯨꯗꯨꯝ ꯆꯟꯁꯤꯟꯕꯗ ꯊꯧꯅꯥ ꯂꯤꯡꯖꯦꯜ ꯎꯠꯈꯤꯕ ꯃꯩꯇꯩ ꯂꯥꯟꯃꯤꯁꯤꯡꯗ ꯒꯝꯚꯤꯔ ꯁꯤꯡ ꯃꯍꯥꯔꯥꯖꯅ ꯃꯅꯥ ꯃꯊꯨꯝ ꯄꯤꯈꯤꯕꯁꯤꯡꯗ ꯔꯣꯃꯥꯁꯤꯡ ꯌꯥꯎꯏ꯫ ꯃꯅꯤꯄꯨꯔꯗ ꯁꯤꯔꯖꯨꯠ ꯅꯔꯁꯤꯡ ꯃꯍꯥꯔꯥꯖ ꯍꯥꯏꯅ ꯈꯪꯅꯕ ꯃꯅꯤꯄꯨꯔꯒꯤ ꯅꯤꯡꯊꯧ ꯑꯁꯤꯅ ꯄꯥꯟꯕ ꯈ꯭ꯔꯤꯁꯇꯀꯨꯝ 1494ꯗꯒꯤ 1550ꯒꯤ ꯃꯇꯝꯗ ꯑꯀꯥꯝꯍꯥꯎꯁꯤꯡꯅ ꯃꯅꯤꯄꯨꯔꯒꯤ ꯈꯥ ꯊꯪꯕ ꯉꯝꯈꯩꯗ ꯂꯩꯕ ꯃꯣꯝꯕꯤ ꯑꯃꯁꯨꯡ ꯍꯦꯔꯣꯋꯦꯅꯆꯤꯡꯕ ꯈꯨꯟꯁꯤꯡꯗ ꯈꯨꯗꯨꯝ ꯆꯟꯁꯤꯜꯂꯝꯃꯤ꯫ ꯃꯈꯣꯏꯕꯨ ꯁꯤꯔꯤꯖꯨꯠ ꯆꯟꯗ꯭ꯔꯀ꯭ꯔꯤꯇꯤꯅ ꯄꯥꯟꯕ ꯃꯇꯝ ꯈ꯭ꯔꯤꯁꯇꯀꯨꯝ 1450ꯗ ꯑꯃꯨꯛ ꯍꯟꯅ ꯃꯅꯤꯄꯨꯔꯒꯤ ꯆꯤꯡꯒꯤ ꯈꯨꯟꯁꯤꯡꯗ ꯆꯪꯁꯤꯜꯂꯛꯇꯨꯅ ꯆꯩꯈꯥꯏꯕꯒꯤ ꯊꯕꯛ ꯆꯠꯊꯔꯛꯄꯗꯒꯤ ꯃꯈꯣꯏꯕꯨ ꯆꯞ ꯆꯥꯅ ꯑꯀꯟꯕ ꯆꯩꯔꯥꯛ ꯄꯤꯅꯕꯒꯤꯗꯃꯛ ꯈ꯭ꯔꯤꯁꯇꯀꯨꯝ 1553ꯗ ꯃꯈꯣꯏꯕꯨ ꯅꯝꯊꯅꯕ ꯂꯥꯟꯃꯤ 1,500 ꯊꯥꯔꯝꯃꯤ꯫ ꯃꯥꯒꯤ ꯂꯥꯟꯃꯤꯁꯤꯡꯕꯨ ꯅꯤꯡꯊꯧ ꯃꯁꯥꯃꯛꯅ ꯂꯨꯆꯤꯡꯗꯨꯅ ꯈꯣꯡꯁꯥꯟꯈꯤ꯫ ꯑꯗꯨꯝ ꯑꯣꯏꯅꯃꯛ ꯅꯤꯡꯊꯧꯅ ꯂꯨꯆꯤꯡꯗꯨꯅ ꯆꯪꯁꯤꯟꯈꯤꯕ ꯂꯥꯟꯃꯤꯁꯤꯡ ꯑꯗꯨ ꯑꯀꯥꯝꯍꯥꯎꯁꯤꯡꯒ ꯃꯥꯌꯣꯛꯅꯕ ꯉꯝꯗꯅ ꯆꯦꯟꯅꯈꯤ꯫ ꯂꯥꯟꯃꯤꯁꯤꯡꯅ ꯂꯥꯟ ꯍꯟꯗꯣꯔꯛꯄꯗ ꯃꯈꯣꯏꯅ ꯍꯥꯟꯅ ꯂꯥꯛꯈꯤꯕ ꯂꯝꯕꯤꯗ ꯍꯟꯗꯣꯔꯛꯄꯒꯤ ꯃꯍꯨꯠꯇ ꯑꯇꯣꯞꯄ ꯂꯟꯊꯨꯡꯐꯝ ꯈꯪꯂꯣꯏꯗꯕ ꯂꯝꯕꯤꯔꯣꯝꯗ ꯆꯦꯟꯈꯤꯕꯅ ꯃꯔꯝ ꯑꯣꯏꯗꯨꯅ ꯃꯈꯣꯏꯒꯤ ꯆꯥꯅ ꯊꯛꯅꯕꯒꯤ ꯄꯣꯠꯂꯝ ꯑꯃꯠꯇ ꯐꯪꯈꯤꯗꯦ꯫ ꯑꯁꯨꯝꯅ ꯆꯦꯟꯈꯤꯕꯅ ꯂꯥꯟꯃꯤꯁꯤꯡꯒꯤ ꯊꯧꯑꯣꯡ ꯑꯁꯤ ꯀꯣꯂꯣꯅꯦꯜ ꯃꯦꯀꯥꯛꯂꯣꯛꯅꯗꯤ ꯇꯁꯦꯡꯅ ꯄꯥꯡꯗꯕꯒꯤ ꯅꯠꯇ꯭ꯔꯒ ꯂꯤꯡꯖꯦꯜ ꯂꯩꯃꯟꯗꯕꯒꯤ ꯊꯣꯛꯄ ꯊꯧꯗꯣꯛꯅꯤ ꯍꯥꯏꯅ ꯏꯔꯝꯃꯤ꯫ ꯂꯥꯟꯃꯤꯁꯤꯡ ꯑꯗꯨꯒꯤ ꯗꯥꯏꯇ ꯀꯌꯥꯃꯨꯛ ꯌꯥꯎꯗꯕꯒꯦ ꯍꯥꯏꯕꯗ ꯃꯈꯣꯏꯅ ꯃꯈꯣꯏꯒꯤ ꯅꯤꯡꯊꯧ ꯐꯥꯎꯕ ꯍꯨꯟꯗꯣꯛꯇꯨꯅ ꯆꯦꯟꯈꯤ꯫ ꯃꯍꯥꯔꯥꯖ ꯃꯁꯥꯃꯛ ꯃꯍꯥꯛꯀ ꯂꯣꯏꯅꯕ ꯂꯥꯟꯃꯤ 10 ꯈꯛꯇꯒ ꯂꯣꯏꯅꯅ ꯀꯣꯅꯨꯡꯗ ꯊꯨꯡꯈꯤ꯫ ꯇꯁꯦꯡꯅꯃꯛ ꯃꯍꯥꯔꯥꯖ ꯆꯟꯗ꯭ꯔꯀ꯭ꯔꯤꯇꯤ ꯑꯁꯤ ꯑꯀꯥꯝꯍꯥꯎꯁꯤꯡꯒꯤ ꯈꯨꯠꯇ ꯁꯤꯕ ꯌꯥꯕ ꯈꯣꯡꯐꯝ ꯑꯣꯏꯈꯤꯕꯅꯤ꯫ ꯈꯨꯗꯣꯡꯊꯤꯅꯤꯡꯉꯥꯏ ꯑꯣꯏꯔꯕ ꯊꯧꯗꯣꯛ ꯑꯁꯤꯗꯒꯤ ꯅꯤꯡꯊꯧꯕꯨ ꯀꯟꯕꯗ ꯌꯥꯎꯈꯤꯕ ꯂꯥꯟꯃꯤ 10 ꯑꯗꯨꯒꯤ ꯃꯅꯨꯡꯗ ꯔꯣꯃꯥꯁꯤꯡꯁꯨ ꯑꯃꯅꯤ꯫ ꯃꯁꯤꯒꯤ ꯃꯇꯨꯡ ꯔꯣꯃꯥꯁꯤꯡ ꯌꯥꯎꯅ ꯂꯥꯟꯃꯤ 10 ꯑꯗꯨꯕꯨ ꯅꯤꯡꯊꯧꯅ ꯃꯅꯥ ꯃꯊꯨꯝ ꯀꯌꯥ ꯄꯤꯗꯨꯅ ꯏꯀꯥꯏ ꯈꯨꯝꯅꯈꯤ꯫ ꯃꯇꯝ ꯑꯗꯨꯗ ꯔꯣꯃꯥꯁꯤꯡ ꯄꯣꯠꯁꯪꯕ ꯍꯟꯖꯕ ꯑꯣꯏꯔꯤ꯫ ꯑꯀꯥꯝꯍꯥꯎ ꯂꯥꯛꯁꯤꯜꯂꯕ ꯇꯨꯡꯗ ꯔꯣꯃꯥꯁꯤꯡꯗ ꯃꯦꯟꯖꯣꯔꯐꯝ ꯊꯤꯟꯗꯣꯛꯈꯤꯕꯅꯤ꯫ ꯂꯨꯁꯥꯏꯁꯤꯡꯅ ꯃꯅꯤꯄꯨꯔꯒꯤ ꯉꯝꯈꯩ ꯃꯅꯨꯡꯗ ꯂꯩꯕ ꯈꯨꯜꯁꯤꯡꯗ ꯑꯣꯠ ꯅꯩꯕ ꯍꯦꯛ ꯍꯦꯛ ꯇꯧꯔꯝꯃꯤ꯫ ꯃꯁꯤꯅ ꯂꯩꯄꯥꯛꯀꯤ ꯉꯥꯛꯂꯣꯟꯗ ꯑꯀꯥꯏꯕ ꯄꯤꯔꯕꯗ ꯔꯣꯃꯥꯁꯤꯡ ꯃꯦꯟꯖꯣꯔꯅ ꯂꯝꯍꯦꯟꯕ ꯂꯨꯁꯥꯏꯁꯤꯡꯕꯨ ꯅꯝꯊꯅꯕ ꯂꯥꯟꯃꯤ ꯈꯨꯠꯄꯨꯈꯔ ꯄꯨꯗꯨꯅ ꯏꯪ 1552ꯗ ꯂꯥꯛꯁꯤꯟꯕꯒꯤ ꯋꯥꯔꯣꯜ ꯆꯩꯊꯥꯔꯣꯜ ꯀꯨꯝꯕꯥꯕꯗ ꯄꯜꯂꯤ꯫ ꯈ꯭ꯔꯤꯁꯇꯀꯨꯝ 1553ꯗ ꯚꯥꯔꯠꯇ ꯁꯤꯐꯥꯏ ꯂꯥꯜꯍꯧ ꯁꯤꯄꯣꯏ ꯃ꯭ꯌꯨꯇꯤꯅꯤ ꯍꯥꯏꯅ ꯈꯪꯅꯕ ꯑꯃ ꯕ꯭ꯔꯤꯇꯤꯁ ꯂꯩꯉꯥꯛꯀꯤ ꯃꯅꯨꯡ ꯆꯟꯕ ꯂꯝꯗꯒꯤ ꯍꯧꯔꯛꯂꯝꯃꯤ꯫ ꯁꯤꯇꯥꯒꯣꯡꯗ ꯂꯩꯕ 34ꯁꯨꯕ ꯅꯣꯔꯠ ꯏꯟꯐꯦꯟꯇ꯭ꯔꯤꯒꯤ ꯂꯥꯟꯃꯤ ꯀꯝꯄꯦꯅꯤ 3ꯅ ꯃꯈꯣꯏꯒꯤ ꯂꯩꯐꯝ ꯊꯥꯗꯣꯛꯇꯨꯅ ꯆꯠꯈꯤꯔꯝꯃꯤ꯫ ꯂꯥꯜꯍꯧꯕ ꯂꯥꯟꯃꯤꯁꯤꯡ ꯑꯁꯤꯕꯨ ꯅꯝꯊꯅꯕ ꯂꯩꯉꯥꯛꯀꯤ ꯂꯥꯟꯃꯤꯁꯤꯡꯒ ꯃꯐꯝ ꯀꯌꯥꯗ ꯈꯨꯠ ꯊꯣꯛꯅꯔꯝꯃꯤ꯫ ꯅꯤꯡꯊꯧ ꯑꯣꯏꯔꯝꯕ ꯖꯣꯔꯖꯤꯠ ꯁꯤꯡꯒꯤ ꯃꯆꯥ ꯏꯕꯨꯡꯉꯣ ꯅꯔꯦꯟꯗ꯭ꯔꯖꯤꯠ ꯁꯤꯡꯅ ꯂꯥꯜꯍꯧꯕ ꯂꯥꯟꯃꯤ ꯈꯔꯒ ꯄꯨꯟꯁꯤꯜꯂꯒ ꯃꯅꯤꯄꯨꯔꯒꯤ ꯉꯝꯈꯩ ꯑꯣꯏꯔꯤꯕ ꯖꯤꯔꯤꯕꯥꯝꯗ ꯆꯪꯁꯤꯜꯂꯛꯈꯤ꯫ ꯄꯥꯎ ꯑꯁꯤ ꯇꯥꯕꯗ ꯃꯍꯥꯔꯥꯖ ꯆꯟꯗ꯭ꯔꯀ꯭ꯔꯤꯇꯤꯅ ꯃꯍꯥꯛꯀꯤ ꯂꯩꯕꯥꯛ ꯉꯥꯛꯂꯣꯟꯗ ꯑꯀꯥꯏꯕ ꯂꯥꯛꯂꯅꯤ ꯈꯪꯕꯗꯒꯤ ꯄꯣꯂꯤꯇꯤꯀꯦꯜ ꯑꯦꯖꯦꯟꯠꯒꯤ ꯃꯅꯥꯛꯇ ꯆꯠꯇꯨꯅ ꯑꯉꯝꯕ ꯃꯇꯦꯡ ꯄꯥꯡꯒꯦ ꯍꯥꯏꯔꯨꯏ꯫ ꯋꯥꯐꯝ ꯑꯗꯨꯗ ꯄꯣꯂꯤꯇꯤꯀꯦꯜ ꯑꯦꯖꯦꯟꯠ ꯃꯦꯀꯥꯛꯂꯣꯛꯅ ꯃꯈꯣꯏꯒꯤ ꯃꯊꯛ ꯊꯣꯡꯕꯁꯤꯡꯒ ꯈꯪꯅꯍꯟꯈꯤ꯫ ꯂꯥꯜꯍꯧ ꯑꯁꯤ ꯅꯝꯊꯅꯕ ꯂꯥꯟꯃꯤ ꯊꯥꯖꯤꯟꯕꯗ ꯔꯣꯃꯥꯁꯤꯡ ꯃꯦꯟꯖꯣꯔ ꯌꯥꯎꯈꯤ꯫ ꯃꯅꯤꯄꯨꯔꯒꯤ ꯂꯥꯟꯃꯤꯁꯤꯡ ꯑꯗꯨꯅ ꯃꯁꯤꯒꯤ ꯉꯝꯈꯩ ꯃꯅꯨꯡꯗ ꯂꯥꯟꯁꯤꯜꯂꯛꯄ ꯂꯥꯟꯃꯤ ꯂꯥꯜꯍꯧꯕꯁꯤꯡꯕꯨ ꯍꯛꯊꯦꯡꯅꯅ ꯈꯨꯠ ꯊꯣꯛꯅꯕꯗ ꯍꯞꯇꯥ ꯐꯥꯕꯇ ꯅꯠꯇꯅ ꯅꯤꯡꯊꯧ ꯃꯆꯥ ꯅꯔꯦꯟꯗ꯭ꯔꯖꯤꯠ ꯁꯤꯡ ꯐꯥꯔꯛꯈꯤ ꯑꯃꯁꯨꯡ ꯂꯥꯜꯍꯧ ꯑꯗꯨ ꯅꯝꯊꯈꯤ꯫ ꯂꯥꯜꯍꯧ ꯑꯁꯤꯕꯨ ꯅꯝꯊꯕꯗ ꯄꯦꯜꯂꯗꯨꯅ ꯄꯣꯂꯤꯇꯤꯀꯦꯜ ꯑꯦꯖꯦꯟꯠ ꯃꯦꯀꯥꯛꯂꯣꯛꯅ ꯈ꯭ꯔꯤꯁꯀꯨꯝ 1554ꯗ ꯃꯅꯤꯄꯨꯔꯒꯤ ꯂꯥꯟꯃꯤ ꯐꯝꯅꯥꯏꯕꯁꯤꯡ ꯃꯅꯥ ꯃꯊꯨꯝ ꯑꯣꯏꯅꯕ ꯑꯃꯁꯨꯡ ꯃꯍꯥꯔꯥꯖꯄꯨꯁꯨ ꯇꯧꯕꯤꯃꯜ ꯈꯪꯕ ꯎꯠꯅꯕ ꯕ꯭ꯔꯤꯇꯤꯁꯀꯤ ꯁꯨꯄ꯭ꯔꯤꯝ ꯒꯚꯔꯟꯃꯦꯟꯠꯇ ꯃꯤꯡ ꯂꯥꯟꯈꯠꯈꯤ꯫ ꯕ꯭ꯔꯤꯇꯤꯁ ꯂꯩꯉꯥꯛꯅ ꯃꯅꯤꯄꯨꯔꯒꯤ ꯃꯍꯥꯔꯥꯖꯄꯨ ꯊꯥꯡꯁꯥꯡ ꯑꯃꯗꯤ ꯈ꯭ꯋꯥꯡꯂꯤꯒꯤ ꯃꯊꯛꯇ ꯂꯩꯇꯦꯡ ꯐꯤꯖꯣꯜ ꯗ꯭ꯔꯦꯁ ꯑꯣꯐ ꯑꯣꯅꯔ
ꯈꯨꯗꯣꯜ ꯇꯝꯂꯛꯄꯗ ꯅꯠꯇꯅ ꯃꯩꯇꯩꯒꯤ ꯐꯝꯅꯥꯏꯕ ꯅꯤꯄꯥꯟꯗ ꯂꯦꯝꯖꯅꯤꯡꯉꯥꯏ ꯑꯣꯏꯕ ꯐꯤꯖꯣꯜ ꯈꯤꯜꯂꯨꯠ ꯄꯤꯔꯛꯈꯤ꯫ ꯔꯣꯃꯥ ꯁꯤꯡ ꯃꯦꯟꯖꯣꯔꯗꯤ ꯆꯤꯇꯥꯒꯣꯡꯗꯒꯤ ꯂꯥꯛꯄ ꯂꯥꯟꯃꯤ ꯂꯥꯜꯍꯧꯕꯁꯤꯡꯒ ꯍꯛꯊꯦꯡꯅꯅ ꯈꯨꯠ ꯊꯣꯛꯅꯕ ꯌꯥꯎꯕꯅꯤꯅ ꯃ꯭ꯌꯨꯇꯤꯅꯤ ꯃꯦꯗꯜꯁꯨ ꯐꯪꯈꯤ꯫ ꯔꯣꯃꯥ ꯁꯤꯡꯅ ꯂꯥꯟꯆꯤꯡꯄꯨꯔꯦꯜꯒꯤ ꯐꯝ ꯄꯥꯏꯔꯕ ꯃꯇꯨꯡ ꯈ꯭ꯔꯤꯁ ꯀꯨꯝ 1932ꯒꯤ ꯖꯨꯟ ꯊꯥꯗ ꯂꯥꯏꯔꯕ ꯂꯧꯃꯤꯅ ꯃꯄꯨꯡ ꯑꯣꯏꯕ ꯃꯤꯑꯣꯏꯁꯤꯡꯅ ꯃꯍꯥꯔꯥꯖ ꯆꯟꯗ꯭ꯔꯀ꯭ꯔꯤꯇꯤꯒꯤ ꯃꯥꯌꯣꯛꯇ ꯑꯆꯧꯕ ꯂꯥꯜꯍꯧ ꯑꯃ ꯌꯥꯏꯔꯤꯄꯣꯛ ꯆꯟꯗ꯭ꯔꯈꯣꯡꯂꯣꯝꯗꯒꯤ ꯍꯧꯔꯛꯂꯝꯃꯤ꯫ ꯃꯈꯣꯏꯅ ꯑꯋꯥꯕ ꯇꯥꯔꯕ ꯑꯁꯤꯗꯒꯤ ꯀꯣꯛꯅꯕ ꯍꯣꯠꯅꯕꯗ ꯂꯥꯜꯍꯧ ꯑꯁꯤꯒꯤ ꯃꯄꯨꯡ ꯑꯣꯏꯕ ꯄꯥꯟꯗꯝ ꯑꯣꯏꯔꯝꯃꯤ꯫ ꯃꯁꯤꯗ ꯅꯠꯇꯅ ꯃꯈꯣꯏꯒꯤ ꯑꯣꯏꯕ ꯅꯤꯡꯊꯧ ꯄꯥꯟꯕ ꯂꯩꯕꯥꯛ ꯑꯃ ꯁꯦꯝꯖꯕꯁꯨ ꯄꯥꯝꯂꯝꯃꯤ꯫ ꯂꯧꯃꯤ ꯂꯥꯜꯍꯧꯕꯁꯤꯡ ꯑꯗꯨꯅ ꯆꯠꯅꯕꯤꯒꯤ ꯃꯇꯨꯡ ꯏꯟꯅ ꯅꯤꯡꯊꯧ ꯑꯃ ꯍꯥꯞꯂꯒ ꯅꯤꯡꯊꯧ ꯄꯥꯟꯕ ꯂꯩꯕꯥꯛ ꯑꯃꯗ ꯂꯩꯐꯝ ꯊꯣꯛꯄ ꯐꯝꯊꯣꯜ 19ꯁꯨ ꯊꯤꯟꯗꯣꯛꯂꯝꯃꯤ꯫ ꯂꯥꯜꯍꯧꯕꯁꯤꯡꯅ ꯑꯀꯣꯏꯕꯗ ꯂꯩꯔꯤꯕ ꯅꯤꯡꯉꯦꯜ, ꯅꯣꯡꯄꯣꯛ ꯁꯦꯛꯃꯥꯏ, ꯆꯟꯗ꯭ꯔꯈꯣꯡ, ꯑꯟꯗ꯭ꯔꯣꯅꯆꯤꯡꯕ ꯃꯐꯝꯁꯤꯡꯗꯒꯤ ꯃꯤꯑꯣꯏ 300ꯃꯨꯛ ꯏꯝꯐꯥꯜ ꯇꯝꯅ ꯍꯥꯏꯒꯠꯂꯛꯂꯝꯃꯤ꯫ ꯄꯥꯎ ꯐꯪꯕꯗꯒꯤ ꯁꯅꯥ ꯀꯣꯅꯨꯡꯗ ꯈꯨꯗꯛꯇ ꯁꯒꯣꯏꯖꯥꯝꯕ ꯑꯃꯁꯨꯡ ꯃꯩꯁꯅꯥꯝ ꯁꯥꯃꯨ ꯃꯦꯟꯖꯣꯔ ꯑꯅꯤꯅ ꯂꯨꯆꯤꯡꯕ ꯂꯥꯟꯃꯤ ꯇꯦꯡꯒꯣꯜ ꯑꯃ ꯏꯔꯥꯡ ꯑꯗꯨ ꯅꯝꯊꯅꯕ ꯊꯥꯔꯝꯃꯤ꯫ ꯌꯥꯏꯔꯤꯄꯣꯛ ꯆꯟꯗ꯭ꯔꯈꯣꯡꯗ ꯁꯅꯥ ꯀꯣꯅꯨꯡꯒꯤ ꯂꯥꯟꯃꯤꯁꯤꯡꯒ ꯂꯥꯜꯍꯧꯕꯁꯤꯡꯒ ꯈꯨꯠ ꯊꯣꯛꯅꯈꯤ꯫ ꯃꯐꯝ ꯑꯗꯨꯃꯛꯇꯗ ꯅꯤꯡꯊꯧꯒꯤ ꯌꯥꯊꯪ ꯃꯇꯨꯡ ꯏꯟꯅ ꯂꯥꯜꯍꯧꯔꯤꯕ ꯑꯗꯨꯒꯤ ꯂꯨꯆꯤꯡꯕ ꯀꯌꯥꯃꯨꯛ ꯍꯥꯠꯈꯤ꯫ ꯂꯥꯜꯍꯧ ꯑꯗꯨ ꯅꯝꯊꯈꯤ꯫ ꯃꯁꯤꯗ ꯅꯠꯇꯅ ꯂꯥꯜ ꯍꯧꯔꯛꯄ ꯑꯁꯤꯒ ꯃꯔꯤ ꯂꯩꯅꯅ ꯆꯍꯤ ꯅꯥꯏꯗꯅ ꯅꯨꯄꯥ ꯅꯨꯄꯤ 257ꯃꯨꯛ ꯂꯥꯟꯐꯥ ꯑꯣꯏꯅ ꯐꯥꯗꯨꯅ ꯀꯣꯅꯨꯡ ꯇꯥꯟꯅ ꯄꯨꯈꯠꯂꯛꯈꯤ꯫ ꯃꯁꯤꯗ ꯇꯅꯧ ꯇꯅꯧꯔꯤꯕꯤ ꯂꯩꯁꯥꯕꯤ ꯃꯆꯥꯁꯤꯡ ꯑꯃꯗꯤ ꯑꯉꯥꯡꯁꯤꯡ ꯐꯥꯎꯕ ꯌꯥꯎꯔꯛꯈꯤ꯫ ꯂꯥꯟꯐꯥꯁꯤꯡ ꯑꯗꯨꯕꯨ ꯅꯨꯃꯤꯠ ꯀꯌꯥꯅꯤꯃꯨꯛ ꯗꯔꯀꯥꯔ ꯂꯩꯕ ꯃꯆꯥꯛꯁꯤꯡ ꯐꯪꯍꯟꯗꯅ ꯀꯩꯁꯨꯝꯁꯪꯗ ꯇꯝꯊꯤꯅ ꯑꯣꯠ ꯅꯩꯗꯨꯅ ꯊꯝꯈꯤ꯫ ꯂꯥꯟꯐꯥ ꯑꯣꯏꯕ ꯅꯨꯄꯥꯁꯤꯡ ꯈꯟꯗꯣꯛꯇꯨꯅ ꯃꯤꯌꯥꯝ ꯃꯃꯥꯡꯗ ꯐꯨ ꯆꯩꯗꯨꯅ ꯈꯣꯡꯒꯣꯏꯅꯈꯤ꯫ ꯂꯥꯟꯐꯥ 11ꯃꯨꯛꯇꯤ ꯅꯤꯡꯊꯧꯒꯤ ꯌꯥꯊꯪ ꯌꯥꯎꯗꯅ ꯊꯪꯒꯥꯜ ꯖꯦꯅꯔꯦꯜꯒꯤ ꯌꯥꯊꯪꯅ ꯁꯤꯕꯒꯤ ꯆꯩꯔꯥꯛ ꯄꯤꯗꯨꯅ ꯍꯥꯠꯂꯝꯃꯤ꯫ ꯑꯁꯤꯕ ꯍꯛꯆꯥꯡꯁꯤꯡ ꯑꯗꯨ ꯃꯤꯍꯥꯠꯄꯨꯡꯗ ꯅꯨꯃꯤꯠ ꯀꯌꯥꯅꯤꯃꯨꯛ ꯐꯧꯔꯒ ꯊꯝꯂꯝꯃꯤ꯫ ꯂꯥꯟꯐꯥꯁꯤꯡ ꯍꯥꯠꯄꯒꯤ ꯄꯥꯎ ꯇꯥꯕꯗ ꯆꯟꯗ꯭ꯔꯈꯣꯡꯗ ꯃꯊꯧ ꯇꯧꯗꯨꯅ ꯂꯩꯕ ꯁꯒꯣꯏꯖꯥꯝꯕ ꯃꯊꯧ ꯊꯥꯗꯣꯛꯇꯨꯅ ꯀꯣꯅꯨꯡꯗ ꯂꯥꯛꯂꯒ ꯁꯤꯕꯒꯤ ꯆꯩꯔꯥꯛ ꯄꯤꯔꯝꯗꯕ ꯂꯥꯟꯐꯥ ꯈꯔꯗꯤ ꯀꯜꯂꯝꯃꯤ꯫ ꯃꯁꯤꯗ ꯅꯠꯇꯅ ꯂꯥꯟꯆꯤꯡꯄꯨꯔꯦꯜ ꯑꯁꯤꯅ ꯅꯤꯡꯊꯧꯗ ꯋꯥꯌꯦꯜ ꯇꯧꯗꯨꯅ ꯂꯥꯟꯐꯥꯁꯤꯡ ꯍꯥꯠꯈꯤꯕ ꯑꯗꯨ ꯌꯥꯅꯤꯡꯗꯕꯁꯨ ꯐꯣꯡꯗꯣꯛꯂꯝꯃꯤ꯫ ꯊꯣꯛꯈ꯭ꯔꯤꯕ ꯊꯧꯗꯣꯛꯁꯤꯡꯒꯤ ꯃꯇꯝꯗ ꯂꯣꯡꯖꯝ ꯔꯣꯃꯥ ꯁꯤꯡ ꯂꯥꯟꯆꯤꯡꯄꯨꯔꯦꯜꯗꯤ ꯁꯅꯥ ꯀꯣꯅꯨꯡꯗ ꯂꯩꯇꯕ ꯃꯇꯥꯡ ꯑꯣꯏꯔꯝꯃꯤ꯫ ꯃꯍꯥꯛꯅ ꯀꯣꯅꯨꯡ ꯀꯥꯔꯛꯄ ꯃꯇꯝꯗ ꯋꯥꯔꯝ ꯄꯨꯝꯕ ꯈꯪꯂꯝꯃꯤ꯫ ꯔꯣꯃꯥ ꯁꯤꯡꯅ ꯅꯤꯡꯊꯧꯅ ꯋꯥꯌꯦꯜ ꯕꯤꯆꯥꯔ ꯇꯧꯗꯨꯅ ꯂꯥꯟꯐꯥꯁꯤꯡ ꯁꯤꯕꯒꯤ ꯆꯩꯔꯥꯛ ꯄꯤꯈꯤꯕꯗꯨ ꯆꯨꯝꯗꯕ ꯆꯩꯔꯥꯛꯅꯤ ꯍꯥꯏꯅ ꯑꯀꯟꯕ ꯃꯑꯣꯡꯗ ꯋꯥꯀꯠꯂꯝꯃꯤ꯫ ꯅꯤꯡꯊꯧꯁꯨ ꯄꯤꯈꯤꯕ ꯆꯩꯔꯥꯛ ꯑꯗꯨ ꯌꯥꯅꯤꯡꯗ꯭ꯔꯕꯁꯨ ꯊꯪꯒꯥꯜ ꯂꯨꯆꯤꯡꯄꯨꯔꯦꯜꯒꯤ ꯃꯑꯣꯡ ꯃꯇꯧꯗ ꯍꯥꯏꯕ ꯉꯝꯗꯕꯗꯒꯤ ꯅꯤꯡꯊꯧꯅ ꯁꯅꯥ ꯀꯣꯅꯨꯡꯒꯤ ꯐꯝꯊꯣꯜꯕꯁꯤꯡꯗ ꯋꯥꯇꯦꯝ ꯁꯤꯟꯕ ꯑꯣꯏꯅ ꯐꯝꯊꯣꯜ ꯍꯣꯡꯗꯣꯛ ꯍꯣꯡꯖꯤꯟ ꯑꯃꯁꯨꯡ ꯄꯣꯊꯥꯍꯟꯕꯅꯆꯤꯡꯕꯁꯤꯡ ꯇꯧꯔꯝꯃꯤ꯫ ꯂꯥꯟꯐꯥꯁꯤꯡꯁꯨ ꯀꯩꯁꯨꯝꯁꯪꯗꯒꯤ ꯊꯥꯗꯣꯛꯇꯨꯅ ꯃꯥꯒꯤ ꯈꯨꯜꯁꯤꯡꯗ ꯍꯟꯅꯈꯤ꯫ ꯃꯁꯤꯒꯤ ꯃꯇꯨꯡ ꯂꯣꯡꯖꯝ ꯔꯣꯃꯥ ꯁꯤꯡ ꯁꯅꯥ ꯀꯣꯅꯨꯡꯒꯤ ꯐꯝꯗꯒꯤ ꯄꯣꯊꯥꯕ ꯃꯇꯝ ꯌꯧꯗꯨꯅ 1932, 1932 ꯑꯗꯨꯋꯥꯏꯗ ꯏꯉꯦꯟꯒꯤ 19ꯅꯤ ꯄꯥꯟꯕ ꯅꯣꯡꯃꯥꯏꯖꯤꯡ ꯅꯨꯃꯤꯠꯇ ꯂꯣꯡꯖꯝ ꯔꯣꯃꯥ ꯁꯤꯡ ꯂꯥꯟꯃꯤꯒꯤ ꯑꯆꯧꯕ ꯐꯝꯊꯣꯜ ꯏꯀꯥꯏ ꯈꯨꯝꯅꯕ ꯎꯠꯄꯒ ꯂꯣꯏꯅꯅ ꯂꯩꯇꯦꯡ ꯐꯤꯖꯣꯜ ꯄꯤꯗꯨꯅ ꯁꯥꯃꯨꯗ ꯃꯍꯥꯛꯀꯤ ꯁꯪꯒꯥꯏ ꯐꯥꯎꯕ ꯊꯤꯟꯈꯤ ꯍꯥꯏꯅ ꯗ ꯂꯣꯁ ꯀꯤꯡꯗꯝ ꯍꯥꯏꯕ ꯂꯥꯏꯔꯤꯛꯇ ꯏꯔꯤ꯫ ꯃꯍꯥꯛꯅ ꯂꯩꯕꯥꯛꯀꯤ ꯊꯧꯗꯥꯡꯗꯒꯤ ꯄꯣꯊꯥꯔꯕ ꯃꯇꯝ ꯑꯁꯤꯗ ꯃꯍꯥꯛꯅ ꯃꯍꯩ ꯇꯝꯕꯤꯈꯤꯕ 10 ꯄꯧꯅꯥ ꯕ꯭ꯔꯖꯕꯥꯁꯤ ꯌꯥꯎꯅ ꯁꯅꯥ ꯀꯣꯅꯨꯡꯒꯤ ꯂꯥꯟꯃꯤ ꯑꯣꯏꯗꯨꯅ ꯂꯩꯕꯥꯛꯀꯤ ꯊꯧꯗꯥꯡ ꯌꯥꯕ ꯍꯧꯔꯕ ꯃꯇꯝꯅꯤ꯫ ꯃꯍꯥꯛꯀꯤ ꯂꯩꯈꯤꯗꯕꯒꯤ ꯃꯇꯥꯡ ꯑꯁꯤꯗꯤ ꯂꯤꯈꯨꯟ ꯐꯪꯗꯕꯅ ꯄꯤꯕ ꯉꯝꯖꯗ꯭ꯔꯦ꯫ ꯂꯣꯡꯖꯝ ꯔꯣꯃꯥ ꯁꯤꯡ ꯄꯨꯋꯥꯔꯤꯒꯤ ꯊꯦꯡꯈꯥꯡ ꯀꯌꯥꯗ ꯂꯝꯗꯝ ꯑꯁꯤꯕꯨ ꯉꯥꯛ ꯁꯦꯟꯕ ꯑꯃꯗꯤ ꯀꯜꯂꯛꯄꯗ ꯑꯆꯧꯕ ꯊꯧꯗꯥꯡ ꯂꯧꯈꯤꯕꯇ ꯅꯠꯇꯅ ꯂꯩꯕꯥꯛ ꯑꯁꯤꯒꯤ ꯑꯊꯧꯕ ꯀꯌꯥꯁꯨ ꯄꯨꯊꯣꯛꯈꯤꯕ ꯃꯔꯩꯕꯥꯛ ꯅꯤꯡꯕ ꯃꯤꯁꯛ ꯑꯃꯅꯤ꯫ ꯃꯍꯥꯛꯀꯤ ꯃꯇꯤꯛ ꯃꯊꯧꯅꯥ, ꯂꯩꯕꯥꯛꯀꯤ ꯂꯧꯈꯤꯕ ꯊꯧꯗꯥꯡ ꯑꯃꯗꯤ ꯆꯥ ꯂꯥꯟꯗ ꯊꯧꯕ ꯍꯩꯁꯤꯡꯕꯁꯤꯡ ꯑꯁꯤꯅ ꯅꯤꯡꯊꯧ ꯀꯣꯅꯨꯡꯒꯤ ꯐꯝꯅꯥꯏꯕꯁꯤꯡ ꯑꯃꯗꯤ ꯃꯤꯌꯥꯝꯅ ꯂꯣꯡꯖꯝꯒꯤ ꯑꯊꯧꯕ ꯍꯥꯏꯅ ꯀꯧꯅꯈꯤ꯫